ꯍꯧꯈꯤꯕ ꯃꯦꯒꯤ ꯇꯥꯔꯤꯛ 18 ꯏꯪ ꯁꯣꯛ 2024 ꯏꯔꯥꯏ ꯅꯨꯃꯤꯠꯀꯤ ꯅꯨꯃꯤꯗꯥꯡꯗ NYBEA ꯅꯝꯕꯣꯜ ꯅꯧꯔꯦꯝꯅ ꯑꯣꯜ ꯃꯅꯤꯄꯨꯔ ꯚꯣꯂꯤꯕꯣꯜ ꯑꯦꯁꯣꯁꯤꯌꯦꯁꯟ ꯈꯨꯠꯁꯝꯅꯗꯨꯅ ꯁꯤꯟꯕ ꯚꯣꯂꯤꯕꯣꯜ ꯇꯣꯔꯅꯥꯃꯦꯟ ꯑꯃꯒꯤ ꯐꯥꯏꯅꯦꯜ ꯃꯦꯆ ꯁꯥꯟꯅꯕ ꯂꯥꯛꯈꯤꯕ ꯄ꯭ꯂꯦꯌꯔꯁꯤꯡꯒꯤ ꯒꯥꯔꯖꯤꯌꯥꯟ ꯑꯃꯁꯨ ꯑꯣꯏꯔꯤꯕ ꯋꯥꯡꯃꯌꯨꯝ ꯇꯣꯝꯕꯕꯨ ꯃꯤꯑꯣꯏꯕꯒꯤ ꯃꯤꯅꯨꯡꯁꯤ ꯌꯥꯎꯗꯅ ꯌꯨꯝꯐꯝ ꯌꯥꯎꯗꯕ ꯃꯔꯥꯟ ꯀꯌꯥ ꯁꯤꯖꯤꯟꯕꯤꯔꯦ ꯍꯥꯏꯔꯒ ꯃꯐꯝ ꯑꯗꯨꯒꯤ ꯃꯤꯑꯣꯏ ꯈꯔꯅ ꯇꯝꯊꯤꯅ ꯐꯨꯕꯤꯔꯛꯈꯤꯕ ꯊꯧꯑꯣꯡ ꯑꯗꯨꯕꯨ ꯑꯣꯜ ꯃꯅꯤꯄꯨꯔ ꯃꯨꯁꯂꯤꯝ ꯁ꯭ꯇꯨꯗꯦꯟ ꯑꯣꯔꯒꯅꯥꯏꯖꯦꯁꯟ AMSO ꯍꯦꯗꯀ꯭ꯋꯥꯇꯔꯅ ꯌꯥꯝꯅ ꯅꯨꯡꯉꯥꯏꯇꯕ ꯑꯃꯗꯤ ꯄꯦꯟꯗꯕ ꯐꯣꯡꯗꯣꯛꯆꯔꯤ꯫ ꯃꯅꯤꯄꯨꯔ ꯑꯁꯤ ꯇꯣꯉꯥꯟ ꯇꯣꯉꯥꯟꯕ ꯙꯔꯃ ꯆꯠꯄ ꯀꯥꯡꯂꯨꯞ ꯀꯌꯥ ꯑꯃꯅ ꯄꯨꯟꯁꯤꯟꯗꯨꯅ ꯈꯨꯟꯗꯥꯔꯕꯁꯨ ꯏꯔꯝꯗꯝ ꯃꯅꯤꯄꯨꯔ ꯑꯁꯤ ꯃꯍꯧꯁꯥꯗꯒꯤ ꯀꯝꯃꯨꯅꯦꯜ ꯍꯥꯔꯃꯣꯅꯤ ꯂꯩꯖꯕ ꯙꯔꯃ ꯑꯃꯅ ꯑꯃꯒꯤ ꯂꯥꯏꯅꯤꯡ ꯂꯥꯏꯁꯣꯟꯗ ꯔꯤꯒꯥꯔꯗ ꯇꯧꯕ ꯂꯣꯏꯅꯅ ꯅꯨꯡꯁꯤ ꯆꯥꯟꯅꯅ ꯂꯩꯃꯤꯟꯅꯕ ꯑꯗꯨꯒꯨꯝꯂꯕ ꯂꯝꯗꯝ ꯑꯁꯤꯒꯤ ꯐꯖꯈ꯭ꯔꯕ ꯃꯔꯤ ꯑꯁꯤꯕꯨ ꯀꯅꯥꯒꯨꯝꯂꯕ ꯃꯤꯑꯣꯏ ꯈꯔꯅ ꯃꯦꯟꯂꯦꯟ ꯏꯟꯗꯤꯌꯥꯒꯤ ꯃꯐꯝꯗ ꯀꯔꯤꯒꯨꯝꯂꯕ ꯃꯇꯝꯗ ꯇꯥꯡꯅ ꯊꯣꯛꯄ ꯊꯧꯗꯣꯛ ꯑꯃꯒꯨꯝꯅ ꯊꯣꯛꯍꯟꯅꯅꯕ ꯍꯦꯛ ꯍꯣꯠꯅꯔꯛꯄ ꯑꯁꯦ ꯂꯩꯕꯛ ꯊꯤꯕꯅꯤ꯫ ꯏꯆꯤꯟ ꯏꯅꯥꯎꯁꯤꯡꯒꯤ ꯃꯔꯛꯇ ꯁꯤꯡꯖꯦꯞ ꯊꯥꯅꯅꯕ ꯍꯣꯠꯅꯔꯤꯕ ꯃꯤꯑꯣꯏꯁꯤꯡ ꯑꯁꯤꯕꯨ ꯂꯣꯠꯁꯤꯟꯗꯨꯅ ꯊꯝꯕꯒꯤ ꯃꯍꯨꯠꯇ ꯃꯈꯣꯏꯅ ꯇꯧꯖꯈꯤꯕ ꯃꯔꯥꯟ ꯑꯗꯣ ꯃꯤꯌꯥꯝ ꯈꯪꯅ ꯁꯦꯡꯗꯣꯛꯍꯟꯅꯅꯕ ꯑꯁꯤꯒꯨꯝꯂꯕ ꯄꯥꯝꯗꯕ ꯊꯧꯗꯣꯛꯁꯤꯡ ꯑꯁꯦ ꯃꯇꯨꯡ ꯑꯃꯨꯛ ꯍꯟꯅ ꯊꯣꯛꯇꯅꯅꯕ ꯍꯣꯠꯅꯕꯗ ꯂꯩꯀꯥꯏ ꯈꯨꯡꯒꯪ ꯑꯃꯗꯤ ꯃꯤꯌꯥꯝ ꯑꯃꯗꯤ NYBEA ꯅꯁꯨ ꯃꯄꯨꯡ ꯑꯣꯏꯕ ꯗꯥꯏꯇ ꯂꯧꯕꯤꯕꯒ ꯂꯣꯏꯅꯅ ꯂꯝꯗꯝ ꯑꯁꯤꯒꯤ CSO ꯀ꯭ꯂꯕ ꯑꯣꯔꯒꯅꯥꯏꯖꯦꯁꯟ ꯈꯨꯗꯤꯡꯃꯛꯅꯁꯨ ꯁꯔꯨꯛ ꯌꯥꯃꯤꯟꯅꯁꯤ ꯑꯃꯗꯤ ꯄꯥꯜꯂꯤꯕ ꯂꯩꯉꯥꯛ ꯑꯁꯤꯅꯁꯨ ꯑꯥꯏꯟꯒꯤ ꯑꯣꯏꯕ ꯃꯇꯤꯛ ꯆꯥꯕ ꯑꯦꯛꯁꯟ ꯂꯧꯈꯠꯄꯤꯌꯨ ꯍꯥꯏꯗꯨꯅ AMSO ꯍꯦꯗꯀ꯭ꯋꯥꯇꯔꯗꯒꯤ ꯄꯨꯛꯅꯤꯡ ꯆꯤꯡꯁꯤꯟꯖꯔꯤ꯫